ꯑꯣꯖꯥ ꯏꯕꯨꯡꯉꯣ, ꯀꯩꯅꯣꯝꯇ ꯍꯥꯏꯖꯒꯦ꯫" "ꯀꯣꯟꯅ ꯍꯥꯏꯌꯨ꯫" ꯏꯆꯟꯅ ꯍꯥꯏꯔꯛꯂꯤꯕ ꯋꯥꯗꯣ ꯇꯥꯁꯤꯟꯅꯗ ꯂꯟꯆꯦꯟꯕꯅ ꯊꯩꯗꯨꯅ ꯅꯣꯡꯗꯥꯏꯔꯦꯝꯕꯒꯤ ꯅꯥꯛꯇ ꯆꯪꯁꯤꯟꯗꯨꯅ ꯍꯣꯠꯅꯔꯛꯄꯗ ꯉꯁꯥꯏꯗꯒꯤ ꯇꯨꯃꯤꯟ ꯂꯦꯞꯂꯝꯂꯤꯕꯤ ꯂꯦꯝꯕꯤꯁꯅꯥꯗꯣ ꯍꯧꯅ ꯀꯧꯔꯛꯏ, "ꯂꯟꯆꯦꯟ!" ꯂꯟꯆꯦꯟꯕ ꯃꯆꯦꯅ ꯀꯧꯔꯛꯄꯗꯨꯗ ꯏꯊꯛ ꯊꯛꯀꯠꯅ ꯃꯆꯦꯕꯨ ꯌꯦꯡꯂꯛꯏ꯫ ꯂꯥꯟꯖꯗꯕ ꯁꯥꯗꯨꯅ, "ꯆꯦꯝꯁꯤ!" ꯂꯦꯝꯕꯤꯁꯅꯥ ꯁꯥꯎꯔꯪꯅꯅ ꯂꯟꯆꯦꯟꯕꯕꯨ ꯌꯦꯡꯂꯛꯏ꯫ ꯃꯆꯦꯒ ꯃꯥꯌꯣꯛꯅꯅ ꯌꯦꯡꯕ ꯉꯝꯗꯦ ꯂꯟꯆꯦꯟꯕ꯫ ꯇꯌꯥꯜꯁꯨ ꯃꯄꯤ ꯇꯩꯊꯣꯛ ꯅꯥꯟꯊꯣꯛꯇꯨꯅ ꯅꯣꯡꯗꯥꯏꯔꯦꯝꯕꯒꯤ ꯅꯥꯛꯇ ꯂꯦꯞꯂꯔꯦ꯫ ꯍꯧꯖꯤꯛꯁꯨ ꯅꯣꯡꯗꯥꯏꯔꯦꯝꯕꯗꯤ ꯃꯃꯥꯏ ꯍꯥꯏꯒꯠꯂꯛꯇ꯭ꯔꯤ꯫ "ꯅꯣꯡꯗꯥꯏꯔꯦꯝꯕꯁꯤ ꯅꯪꯒꯤ ꯀꯅꯥꯅꯣ?" ꯈꯨꯝꯗꯦ ꯂꯟꯆꯦꯟ, ꯃꯥꯏ ꯂꯩꯗꯨꯅ ꯈꯥꯡꯉꯤ꯫ ꯂꯦꯝꯕꯤꯁꯅꯥ ꯂꯟꯆꯦꯟꯕꯒꯤ ꯈꯨꯗꯥꯡꯗꯨ ꯇꯥꯐꯥꯏ꯫ ꯃꯌꯥꯝꯕ ꯑꯃꯅ ꯃꯅꯥꯎꯗ ꯑꯗꯨꯒꯨꯝꯕ ꯋꯥꯉꯥꯡ ꯁꯉꯥꯡ ꯉꯥꯡꯒꯗꯧꯕ ꯅꯠꯇꯦ꯫ ꯏꯆꯤꯟ ꯏꯅꯥꯎ ꯅꯨꯡꯁꯤꯅꯅ ꯂꯩꯔꯤꯈꯩ ꯃꯤꯅ ꯑꯩꯈꯣꯏꯕꯨ ꯏꯀꯥꯏ ꯈꯨꯝꯅꯗꯧꯔꯤꯅꯤ꯫ ꯃꯤꯃꯥꯡ ꯊꯣꯛꯅ ꯑꯗꯨꯝꯕ ꯅꯇꯧꯗꯣ ꯎꯠꯊꯣꯛꯂꯕꯗꯤ ꯑꯩꯈꯣꯏꯕꯨ ꯂꯩꯕꯥꯛꯅ ꯀꯔꯤꯅꯤ ꯍꯥꯏꯅꯈꯤꯅꯤ? ꯁꯣꯁꯤꯌꯦꯜ ꯃꯦꯗꯤꯌꯥꯒꯤ ꯃꯇꯝꯅꯤ꯫ ꯅꯅꯤꯡ ꯅꯈꯥ ꯄꯪꯇꯧ ꯇꯧꯕꯁꯨ ꯐꯔꯣꯏ꯫ ꯆꯦꯝꯁꯤ, ꯑꯩꯉꯣꯟꯗ ꯅꯨꯡꯁꯤꯅ ꯀꯧꯔꯤꯕ ꯑꯁꯤꯒꯨꯝ ꯅꯣꯡꯗꯥꯏꯔꯦꯝꯕꯗꯁꯨ ꯅꯨꯡꯁꯤꯅ ꯀꯧꯕꯤꯗꯨꯅ ꯂꯣꯏꯅꯕꯤꯕꯗ ꯅꯪꯉꯣꯟꯗ ꯀꯔꯤ ꯃꯥꯡꯖꯕ ꯂꯩꯒꯗꯣꯏꯅꯣ? ꯂꯦꯝꯕꯤꯁꯅꯥꯁꯨ ꯇꯌꯥꯜꯗ ꯌꯦꯡꯂꯛꯏ꯫ ꯃꯐꯤ ꯃꯣꯠꯂꯤꯕ ꯃꯁꯝ ꯐꯥꯔꯤꯕꯗꯨ ꯎꯕꯗ, "ꯇꯌꯥꯜ, ꯁꯣꯛꯄ꯭ꯔꯣ?" "ꯁꯣꯛꯇꯦ, ꯆꯦꯝꯁꯤ꯫" ꯁꯣꯛꯇ꯭ꯔꯕꯁꯨ ꯂꯟꯆꯦꯟꯕꯅ ꯐꯨꯈꯤꯕꯗꯣ ꯍꯛꯆꯥꯡꯗ ꯑꯅꯥꯕꯗꯤ ꯄꯣꯛꯂꯤ꯫ ꯑꯗꯨꯕꯨ ꯈꯨꯝꯗ ꯌꯥꯗꯕꯅ ꯁꯣꯛꯇꯦꯅ ꯈꯨꯝꯂꯤꯕꯅꯤ꯫ ꯃꯈꯣꯏꯅ ꯄꯨꯂꯞ ꯇꯥꯁꯤꯟꯗꯨꯅ ꯂꯩꯔꯤꯉꯩ ꯅꯥꯎꯖꯤꯟꯂꯦꯟꯒꯤ ꯒꯥꯔꯤ ꯈꯥꯝꯂꯔꯦ꯫ ꯇꯞꯅ ꯀꯨꯝꯊꯔꯛꯏ꯫ ꯃꯌꯥꯝꯗꯨꯒꯤ ꯃꯔꯛꯇ ꯃꯆꯜ ꯂꯦꯝꯕꯤꯁꯅꯥ ꯌꯥꯎꯔꯝꯕꯗ ꯉꯛꯅ ꯍꯪꯂꯛꯏ, "ꯂꯦꯝꯕꯤꯁꯅꯥ, ꯅꯪꯁꯨ ꯌꯥꯎꯔꯝꯂꯦ?" "ꯌꯥꯝꯕꯨꯡꯍꯟ ꯁꯨꯝ ꯊꯣꯛꯂꯝꯕꯅꯤ, ꯍꯪꯆꯤꯠ ꯂꯥꯡꯕ ꯑꯣꯏꯅ꯫" ꯅꯥꯎꯖꯤꯡꯂꯦꯟ ꯂꯟꯆꯦꯟꯕꯕꯨ ꯂꯨꯔꯛꯅ ꯌꯦꯡꯂꯛꯏ꯫ ꯇꯌꯥꯜꯕꯨꯁꯨ ꯎꯔꯕꯗ ꯃꯅꯥꯎꯅꯨꯄꯥꯅ ꯈꯨꯠ ꯊꯥꯔꯝꯂꯅꯤ ꯈꯪꯂꯦ꯫ ꯑꯗꯨꯕꯨ ꯊꯧꯁꯥꯔꯨꯗ ꯏꯆꯟꯕꯨ ꯌꯦꯡꯂꯒ, "ꯏꯕꯦꯝꯃ, ꯆꯠꯂꯁꯤꯔꯥ?" ꯇꯌꯥꯜꯗꯨ ꯏꯆꯟꯗ ꯋꯥꯍꯪꯅ ꯌꯣꯝꯂꯕ ꯃꯤꯠꯌꯦꯡꯅ ꯌꯦꯡꯂꯛꯏ꯫ ꯅꯥꯎꯖꯤꯡꯂꯦꯟꯁꯨ ꯎꯏ ꯇꯌꯥꯜꯒꯤ ꯃꯤꯠꯌꯦꯡꯗꯣ꯫ ꯏꯆꯟꯅ, "ꯀꯗꯥꯏꯗ?" "ꯉꯁꯥꯏ ꯑꯩꯅ ꯋꯥ ꯍꯥꯏꯗꯧ ꯂꯩ ꯍꯥꯏꯈ꯭ꯔꯗꯨꯗꯤ, ꯀꯥꯎꯔꯕꯣ?" ꯅꯣꯛꯃꯤ ꯅꯣꯛꯃꯤ ꯇꯞꯅ ꯍꯥꯏꯔꯛꯄꯅꯤ꯫ ꯏꯆꯟꯁꯨ ꯇꯧꯐꯝ ꯈꯪꯗꯦ, ꯁꯦꯠꯂꯤꯕ ꯐꯅꯦꯛꯇꯨꯗ ꯃꯈꯨꯠꯇꯨ ꯆꯦꯠꯅ ꯄꯥꯏꯁꯤꯜꯂꯤ꯫ ꯂꯦꯝꯕꯤ ꯁꯅꯥꯗꯣ ꯃꯕꯨꯡꯅ ꯍꯣꯜꯂꯤꯕ ꯁꯣꯔ ꯈꯪꯕꯒꯨꯝ ꯏꯆꯟꯕꯨ ꯀꯨꯞꯅ ꯌꯦꯡꯂꯛꯏ꯫ ꯅꯥꯎꯖꯤꯡꯂꯦꯟꯁꯨ ꯃꯆꯟꯅ ꯏꯆꯟꯕꯨ ꯀꯨꯞꯅ ꯌꯦꯡꯂꯤꯕꯗꯣ ꯎꯔꯕꯗ ꯀꯨꯏꯊꯅ ꯂꯩꯕ ꯌꯥꯗ꯭ꯔꯦ ꯈꯜꯂꯗꯨꯅ, "ꯆꯠꯂꯁꯤꯔ ꯏꯕꯦꯝꯃ ꯑꯗꯨꯗꯤ? ꯂꯟꯆꯦꯟꯕ, ꯅꯆꯦꯒ ꯂꯩꯍꯧꯈꯣ꯫" ꯃꯥꯏ ꯂꯩꯗꯨꯅ ꯆꯠꯄ ꯍꯧꯈ꯭ꯔꯦ꯫ ꯏꯆꯟꯁꯨ ꯇꯌꯥꯜꯕꯨ ꯍꯟꯅ ꯌꯦꯡꯂꯝꯗ ꯅꯥꯎꯖꯤꯡꯂꯦꯟꯒꯤ ꯒꯥꯔꯤꯗ ꯇꯣꯡꯈ꯭ꯔꯦ꯫ ꯁꯥꯏꯠ ꯒ꯭ꯂꯥꯁꯇꯒꯤ ꯇꯥꯔꯤꯕ ꯃꯃꯤꯗꯨꯗꯒꯤ ꯂꯦꯞꯍꯧꯔꯤꯕꯁꯤꯡꯗꯨꯕꯨ ꯃꯤꯠꯀꯨꯞꯇ ꯌꯦꯡꯖꯩ꯫ ꯃꯃꯩ ꯂꯨꯛꯊꯗꯨꯅ ꯂꯩꯔꯤꯕ ꯅꯣꯡꯗꯥꯏꯔꯦꯝꯕꯒꯤ ꯃꯤꯠꯆꯤꯅ ꯃꯈꯣꯏꯒꯤ ꯃꯥꯏꯀꯩꯗ ꯌꯦꯡꯂꯛꯂꯤꯕꯗꯣ ꯎꯕꯗ ꯏꯆꯟ ꯁꯣꯔ ꯍꯣꯜꯂꯤꯗꯣ ꯉꯥꯏꯍꯥꯛ ꯂꯦꯞꯄꯤ꯫ ꯅꯥꯎꯖꯤꯡꯂꯦꯟꯁꯨ ꯅꯥꯀꯟꯗ ꯏꯆꯟꯅ ꯐꯝꯂꯕꯗ ꯍꯔꯥꯎꯅ ꯒꯥꯔꯤꯗꯨ ꯊꯧꯈ꯭ꯔꯦ꯫ "ꯇꯌꯥꯜ, ꯒꯥꯔꯤ ꯌꯥꯎꯔꯤꯁꯦ ꯅꯈꯣꯏ ꯀꯗꯥꯏ ꯆꯠꯀꯅꯤ?" ꯂꯦꯝꯕꯤ ꯁꯅꯥꯅ ꯍꯪꯂꯛꯄꯅꯤ꯫ ꯇꯌꯥꯜꯅ, "ꯅꯣꯡꯗꯥꯏꯔꯦꯝꯕꯁꯦ ꯑꯁ꯭ꯋꯥꯏꯐꯥꯎꯗ ꯄꯨꯊꯣꯛꯂꯨꯁꯤꯔꯅ ꯇꯧꯕꯅꯤ ꯏꯆꯦꯝꯁꯤ꯫" "ꯅꯣꯡꯗꯥꯏꯔꯦꯝꯕ, ꯅꯪꯕꯨ ꯅꯁꯥ ꯅꯨꯡꯉꯥꯏꯇꯕ꯭ꯔꯣ? ꯏꯁꯨꯛ ꯁꯨꯛꯊꯩꯗꯨꯕꯣ?" "ꯏꯆꯦꯝꯁꯤ, ꯀꯩꯁꯨ ꯇꯧꯗꯦꯗ, ꯌꯨꯝꯗ ꯁꯨꯝ ꯂꯩꯁꯤꯟꯕꯩꯅꯤ꯫" ꯂꯦꯝꯕꯤ ꯁꯅꯥ ꯃꯧꯄ꯭ꯋꯥꯕꯨ ꯅꯨꯡꯁꯤꯅ ꯌꯦꯡꯖꯩ꯫ ꯅꯣꯡꯗꯥꯏꯔꯦꯝꯕꯒꯤ ꯈꯖꯥꯏꯗ ꯃꯨꯁꯤ ꯃꯨꯁꯤ ꯇꯥꯔꯤꯕ ꯃꯃꯤꯗꯨꯗ ꯈꯨꯕꯤꯅ ꯅꯥꯜꯂꯛꯏ꯫ ꯃꯆꯦꯅ ꯑꯗꯨꯝ ꯇꯧꯔꯛꯂꯕꯗ ꯅꯣꯡꯗꯥꯏꯔꯦꯝꯕꯗꯣ ꯃꯄꯨꯛꯅꯤꯡ ꯅꯨꯡꯁꯤꯔꯛꯏ꯫ ꯃꯄꯤ ꯇꯥꯔꯛꯀꯅꯤ ꯄꯥꯈꯠꯄꯅ ꯁꯨꯝꯒꯠꯇꯨꯅ ꯈꯥꯡꯉꯤ꯫ ꯂꯦꯝꯕꯤ ꯁꯅꯥꯁꯨ ꯈꯪꯉꯤ, ꯗꯥꯛꯐꯝꯁꯤꯒꯤ ꯍꯧꯔꯛꯐꯝ꯫ ꯋꯥꯏꯀꯣꯏ ꯉꯥꯡꯂꯛꯇ ꯅꯨꯡꯁꯤꯅ ꯍꯥꯏꯕꯤꯔꯛꯏ, "ꯍꯤꯗꯥꯛ ꯇꯩꯗ꯭ꯔꯕ꯭ꯔꯣ? ꯗꯥꯛ ꯂꯩꯍꯟꯒꯅꯨ꯫" "ꯇꯩ, ꯇꯌꯥꯜꯅ ꯂꯩꯔꯛꯏ꯫" "ꯆꯥꯕ ꯊꯛꯄꯗꯤ ꯆꯥꯡ ꯅꯥꯏꯕ꯭ꯔꯥ?" "ꯍꯣꯏ, ꯆꯦꯝꯁꯤ꯫" "ꯍꯛꯆꯥꯡ ꯁꯣꯜꯂꯛꯀꯅꯤ꯫ ꯇꯨꯝꯕ ꯆꯥꯕ ꯆꯥꯡ ꯅꯥꯏꯌꯨ꯫ ꯏꯄ꯭ꯋꯥ ꯅꯥꯍꯟꯕ ꯌꯥꯗꯦ꯫ ꯋꯥꯈꯜ ꯄꯪꯈꯟ ꯈꯟꯖꯤꯟꯒꯅꯨ꯫" "ꯈꯟꯗꯦꯗ, ꯑꯩ ꯌꯥꯝ ꯅꯨꯡꯉꯥꯏꯅ ꯂꯩꯌꯦ, ꯆꯦꯝꯁꯤ꯫" ꯃꯧꯄ꯭ꯋꯥꯒꯤ ꯄꯥꯎꯈꯨꯝꯁꯤꯗ ꯂꯦꯝꯕꯤ ꯁꯅꯥ ꯄꯨꯛꯅꯤꯡ ꯈꯪꯅꯨꯡ ꯅꯨꯡꯁꯤꯔꯛꯏ꯫ ꯑꯁꯤ ꯌꯧꯅ ꯋꯥꯔꯕ ꯃꯧꯄ꯭ꯋꯥꯅ ꯑꯋꯥꯕ ꯂꯣꯠꯁꯤꯟꯗꯨꯅ ꯍꯥꯏꯔꯛꯄꯁꯤꯗ ꯊꯃꯣꯏꯗꯨ ꯅꯤꯛꯂꯛꯏ꯫ ꯈꯣꯟꯖꯦꯜ ꯊꯣꯛꯍꯟꯗ ꯊꯃꯣꯏꯗ ꯈꯟꯖꯩ, "ꯅꯣꯡꯗꯥꯏꯔꯦꯝꯕ, ꯏꯄ꯭ꯋꯥ ꯅꯨꯡꯉꯥꯏꯔꯛꯈꯣꯀꯣ꯫" ꯈꯣꯟꯖꯦꯜ ꯊꯣꯛꯅ ꯑꯃꯨꯛꯁꯨ ꯍꯥꯏꯔꯛꯏ, "ꯐꯔꯦ ꯑꯗꯨꯗꯤ, ꯇꯌꯥꯜꯒ ꯆꯠꯊꯣꯛꯂꯨꯅꯤ ꯍꯥꯏꯕꯗꯣ ꯆꯠꯊꯣꯛꯂꯨꯔꯣꯀꯣ꯫ ꯂꯟꯆꯦꯟꯕ!" "ꯆꯦꯝꯁꯤ꯫" ꯐꯠ ꯈꯨꯝꯃꯤ ꯂꯟꯆꯦꯟꯕꯗꯣ꯫ ꯂꯦꯝꯕꯤ ꯁꯅꯥꯅ ꯈꯨꯗꯥꯡꯗꯨ ꯄꯥꯏꯗꯨꯅ, "ꯅꯪꯗꯤ ꯆꯦꯝꯁꯤꯒ ꯆꯪꯈ꯭ꯔꯁꯤ꯫" ꯆꯤꯡꯗꯨꯅ ꯄꯨꯈ꯭ꯔꯦ ꯂꯟꯆꯦꯟꯕꯕꯨ꯫ ꯅꯣꯡꯗꯥꯏꯔꯝꯕ ꯇꯌꯥꯜ ꯃꯔꯨꯞ ꯑꯅꯤꯇ ꯉꯥꯏꯍꯧꯔꯦ꯫ ꯂꯥꯞꯇꯛ ꯃꯈꯣꯏꯕꯨ ꯌꯦꯡꯅꯔꯝꯕꯁꯤꯡꯗꯨꯁꯨ ꯑꯃ ꯀꯥꯏꯈꯤ, ꯑꯅꯤ ꯀꯥꯏꯈꯤ, ꯀꯅꯥꯁꯨ ꯂꯩꯇ꯭ꯔꯦ꯫ ꯇꯌꯥꯜꯅ ꯂꯨꯛꯊꯗꯨꯅ ꯍꯧꯖꯤꯛꯁꯨ ꯂꯦꯞꯂꯤ꯫ ꯅꯣꯡꯗꯥꯏꯔꯦꯝꯕꯗ ꯍꯥꯏꯔꯛꯏ, "ꯆꯠꯅꯕ ꯇꯧꯁꯤ꯫ ꯆꯠꯂꯔꯣꯏꯁꯤ꯫ ꯑꯩ ꯍꯥꯏꯅꯤꯡꯕ ꯄꯣꯛꯇ꯭ꯔꯦ꯫ ꯋꯥꯆꯣꯏ ꯉꯥꯡꯒꯅꯨ꯫" ꯁꯤ ꯍꯥꯏꯗꯨꯅ ꯆꯤꯡꯗꯨꯅ ꯒꯥꯔꯤꯗ ꯅꯝꯁꯤꯜꯂꯤ꯫ ꯃꯥꯅ ꯗ꯭ꯔꯥꯏꯚꯔ ꯑꯣꯏꯗꯨꯅ ꯁꯅꯥ ꯀꯣꯅꯨꯡ ꯋꯥꯡꯃꯗ ꯅꯣꯡꯗꯥꯏꯔꯦꯝꯕꯕꯨ ꯄꯨꯊꯣꯔꯛꯂꯦ꯫ ꯁꯤꯠꯇꯨ ꯍꯥꯏꯊꯗꯨꯅ ꯅꯣꯡꯗꯥꯏꯔꯦꯝꯕ ꯃꯤꯠ ꯆꯦꯠꯅ ꯎꯏꯁꯤꯜꯂꯤ꯫ ꯐꯥꯔꯤꯕ ꯁꯤꯠ ꯕꯦꯜ ꯑꯗꯨꯗ ꯈꯨꯠ ꯑꯣꯏꯅ ꯄꯥꯏꯔꯤ꯫ ꯈꯨꯠ ꯌꯦꯠꯀꯤ ꯈꯨꯅꯝꯗꯨꯅ ꯂꯥꯏꯕꯛꯇ ꯊꯝꯂꯤ꯫ ꯁꯣ ꯇꯞꯅ ꯍꯣꯜꯂꯤ꯫ ꯅꯣꯡꯗꯥꯏꯔꯦꯝꯕꯒꯤ ꯃꯇꯧ ꯇꯌꯥꯜꯅ ꯃꯤꯀꯨꯞ ꯀꯥꯡꯗ ꯌꯦꯡꯂꯤ꯫ ꯋꯥꯈꯜ ꯍꯛꯆꯥꯡ ꯄꯨꯝꯅꯃꯛ ꯆꯣꯛꯊꯔꯕ ꯅꯣꯡꯗꯥꯏꯔꯦꯝꯕꯒꯤ ꯃꯇꯧꯗ ꯇꯌꯥꯜꯁꯨ ꯒꯥꯔꯤꯒꯤ ꯃꯤꯡꯁꯦꯜꯗꯣ ꯆꯤꯡꯊꯕꯤꯔꯛꯏ꯫ ꯁꯤꯇꯤꯗꯒꯤ ꯂꯥꯞꯊꯣꯔꯛꯂꯦ꯫ ꯑꯍꯥꯡꯕ ꯂꯝꯍꯥꯡ, ꯎ ꯋꯥ ꯃꯔꯥꯡ ꯀꯥꯏꯅ ꯍꯧꯕ, ꯃꯤ ꯇꯥꯗꯕ ꯂꯝꯕꯤꯗ ꯒꯥꯔꯤꯒꯤ ꯈꯣꯡꯖꯦꯜ ꯇꯞꯊꯅ ꯊꯧꯔꯤ꯫ ꯃꯅꯥꯎ ꯏꯕꯨꯡꯉꯣꯒꯤ ꯁꯪꯒꯥꯏꯗ ꯏꯔꯥꯏ ꯂꯩꯃꯒꯤ ꯃꯥꯡꯗ ꯂꯦꯝꯕꯤꯁꯅꯥꯅ ꯂꯟꯆꯦꯟꯕꯒꯤ ꯈꯨꯗꯥꯡ ꯊꯥꯗꯣꯛꯏ꯫ ꯃꯆꯥ ꯅꯤꯉꯣꯜꯁꯤꯒꯤ ꯁꯥꯎꯔꯝꯅꯕ ꯃꯥꯏꯊꯣꯡ ꯎꯕꯗ ꯏꯔꯥꯏ ꯂꯩꯃꯅ ꯍꯪꯂꯛꯏ, "ꯁꯅꯥ, ꯏꯆꯥꯅ ꯁꯥꯎꯔꯤꯕ ꯀꯔꯤꯒꯤꯅꯣ? ꯃꯥꯁꯤꯗ ꯍꯥꯏꯌꯨ꯫ ꯃꯥꯁꯤ, ꯂꯟꯆꯦꯟꯕꯁꯤꯕꯨ ꯃꯥꯁꯤ ꯍꯣꯏꯅ ꯀꯔꯤꯝꯇ ꯉꯥꯡꯕꯤ ꯆꯩꯕꯤꯗ꯭ꯔꯕꯣ? ꯍꯧꯅꯗꯕ ꯊꯕꯛ ꯉꯥꯛꯇ ꯁꯨꯝ ꯇꯧꯔꯤꯕꯁꯤꯕꯨ ꯀꯃꯥꯏꯅ ꯇꯧꯕꯅꯣ? ꯄꯥꯈꯪ ꯐꯥꯔꯛꯂꯕꯧ ꯍꯟꯕ ꯀꯧꯕ ꯂꯩꯇꯦ꯫ ꯃꯥꯅ ꯁꯨꯃꯥꯏ ꯁꯨꯝ ꯇꯧꯔꯛꯂꯗꯤ ꯁꯅꯥ ꯀꯣꯅꯨꯡꯁꯤꯗ ꯂꯩꯔꯤꯕ ꯑꯩꯈꯣꯏ ꯏꯆꯤꯟ ꯏꯅꯥꯎꯁꯤꯡꯒꯤ ꯐꯖꯐꯝ ꯂꯩꯔꯛꯑꯣꯏ꯫" ꯏꯔꯥꯏ ꯂꯩꯃꯁꯨ ꯃꯆꯥꯕꯨ ꯃꯨꯟꯅ ꯈꯪꯕꯅ ꯂꯦꯝꯕꯤꯁꯅꯥꯕꯨ ꯁꯥꯎꯗꯅꯕ ꯊꯦꯝꯂꯛꯏ꯫ "ꯅꯈꯣꯏ ꯌꯥꯝꯕꯨꯡ ꯌꯥꯏꯃꯅꯁꯨꯅꯦ, ꯃꯥꯁꯤꯅꯁꯨ ꯑꯗꯨꯝ ꯍꯥꯏꯔꯤꯕꯅꯤ, ꯃꯥꯅ ꯂꯧꯕ ꯀꯧꯕ ꯂꯩꯇꯦ꯫ ꯅꯪ ꯄꯥꯕꯨꯡꯆꯥꯅꯁꯨ ꯁꯥꯎꯕꯗ ꯂꯣꯏꯔꯕꯅꯤ꯫ ꯃꯥꯁꯤ ꯑꯩꯈꯣꯏꯗꯤ ꯅꯤꯉꯣꯜꯅꯤ꯫ ꯅꯣꯡꯃ ꯅꯠꯇ꯭ꯔꯒ ꯅꯣꯡꯃ ꯁꯅꯥ ꯀꯣꯅꯨꯡꯁꯤꯗꯒꯤ ꯂꯥꯞꯈꯤꯅꯤ, ꯁꯂꯥꯏꯁꯤꯗꯒꯤ ꯇꯥꯝꯈꯤꯅꯤ꯫ ꯂꯩꯕꯥꯛ ꯉꯥꯛꯍꯧꯒꯗꯕ ꯄꯤꯕꯥ ꯃꯈꯣꯏꯅ ꯋꯥꯈꯜ ꯇꯥꯗ꯭ꯔꯕꯗꯤ ꯃꯈꯣꯏꯗꯅꯤ ꯃꯥꯡꯖꯒꯗꯕ꯫ ꯆꯨꯝꯃꯤ, ꯆꯨꯝꯃꯤ, ꯏꯆꯥ ꯁꯅꯥꯅ ꯍꯥꯏꯕ꯫ ꯁꯂꯥꯏ ꯈꯨꯗꯤꯡꯃꯛ ꯂꯩꯕꯥꯛ ꯆꯨꯞꯂꯤ ꯄꯥꯏꯗꯨꯅ ꯍꯥꯏꯅ ꯍꯨꯝꯅ ꯄꯥꯅꯤꯡꯂꯤꯕ ꯉꯥꯛꯇꯅꯤ꯫ ꯄꯨꯋꯥꯔꯤꯒꯤ ꯇꯥꯡꯀꯛ ꯀꯌꯥꯗ ꯃꯁꯥꯅ ꯃꯁꯥꯒꯤ ꯂꯩꯉꯥꯛ ꯆꯨꯞꯂꯤ ꯂꯩꯅꯔꯝꯂꯤꯕꯅꯤ꯫ ꯑꯆꯤꯡꯕ ꯇꯥꯟꯖꯥ ꯉꯥꯏꯅꯔꯤꯕꯅꯤ꯫ ꯑꯩꯈꯣꯏꯒꯤ ꯁꯂꯥꯏꯁꯦ ꯃꯇꯝ ꯆꯨꯞꯄ ꯁꯅꯥ ꯇꯥꯡꯕꯜꯗ ꯐꯝꯒꯅꯤ ꯂꯩꯇꯕꯅꯤ꯫ ꯇꯨꯡꯒꯤ ꯃꯤꯔꯣꯜꯅ ꯇꯛꯁꯤ ꯁꯣꯟꯅꯕ ꯁꯤꯟꯕꯤꯒꯅꯨ꯫ ꯆꯦꯡ ꯆꯒ꯭ꯔꯦꯡ ꯑꯃꯅ ꯆꯦꯡꯀꯣꯛ ꯑꯃ ꯆꯤꯡꯊꯕꯤꯍꯟꯒꯅꯨ꯫ ꯃꯥꯕꯨ ꯌꯥꯅꯤꯡꯗꯕ ꯃꯤ ꯀꯌꯥ ꯂꯣꯟꯅ ꯐꯣꯡꯅ ꯂꯩꯔꯛꯂꯕꯅꯤ꯫" ꯁꯥꯎꯅ ꯑꯀꯟꯕ ꯋꯥꯍꯩ ꯈꯔꯁꯤ ꯏꯔꯥꯏꯂꯩꯃꯗ ꯊꯝꯂꯝꯂꯒ ꯂꯦꯝꯕꯤꯁꯅꯥ ꯃꯃꯥ ꯃꯆꯥꯒꯤ ꯅꯥꯛꯇꯒꯤ ꯆꯠꯈ꯭ꯔꯦ꯫ ꯂꯦꯝꯕꯤꯁꯅꯥꯅ ꯉꯥꯡꯂꯝꯂꯤꯕꯁꯤꯡꯗꯨ ꯂꯧꯁꯤꯟꯕꯒꯤ ꯃꯍꯨꯠ ꯂꯟꯆꯦꯟꯕꯅ ꯆꯠꯈ꯭ꯔꯤꯕ ꯃꯆꯦꯝꯕꯨ ꯌꯦꯡꯗꯨꯅ ꯍꯥꯏꯍꯧꯏ, "ꯆꯦꯝꯁꯤꯅ ꯅꯣꯡꯗꯥꯏꯔꯦꯝꯕꯕꯨ ꯑꯁꯨꯛ ꯌꯥꯝ ꯀꯟꯈꯠꯂꯤꯁꯤ ꯀꯩꯒꯤꯅꯣ? ꯅꯣꯡꯗꯥꯏꯔꯦꯝꯕꯁꯤꯕꯨ ꯃꯥꯇꯣꯟ ꯑꯏꯪꯕꯤꯅ ꯄꯣꯛꯄ꯭ꯔꯣ? ꯆꯦꯝꯁꯤꯅ ꯂꯝꯖꯥꯗꯨꯕꯨ ꯌꯥꯝ ꯂꯨꯅ ꯇꯧꯔꯤꯁꯦ ꯀꯩ ꯃꯔꯝꯒꯤꯅꯣ? ꯑꯩ ꯁꯥꯎꯅꯤꯡꯉꯤꯗ꯫" "ꯃꯃꯥꯒꯤ ꯂꯟꯆꯦꯟ, ꯅꯪꯁꯤꯕꯨ ꯀꯔꯝ ꯍꯥꯏꯅ ꯀꯔꯤ ꯋꯥꯍꯩꯅ ꯒ꯭ꯌꯥꯟ ꯋꯥꯈꯜ ꯇꯥꯍꯟꯒꯗꯧꯕꯅꯣ? ꯃꯤꯃꯥꯡ ꯇꯨꯃꯥꯡ ꯅꯥꯏꯗꯅ ꯑꯉꯥꯡꯗꯨꯗ ꯀꯩꯗꯧꯔꯨꯔꯦ?" ꯏꯔꯥꯏꯂꯩꯃꯅ ꯅꯨꯡꯁꯥ ꯊꯤꯅ ꯍꯪꯂꯛꯄꯅꯤ꯫ ꯂꯟꯆꯦꯟꯕꯅ ꯊꯣꯏꯆꯠꯅꯅ ꯈꯨꯝꯂꯛꯏ, "ꯍꯣ, ꯐꯨꯗꯠꯀꯦ ꯇꯧꯕ ꯅꯪꯍꯧꯗ꯭ꯔꯦ꯫ ꯃꯤꯅꯥꯏ ꯃꯆꯥ ꯇꯌꯥꯜꯗꯨꯗꯤ ꯈꯔ ꯐꯨꯈ꯭ꯔꯕꯅꯤ꯫ ꯆꯦꯝꯁꯤꯅ ꯂꯥꯛꯂꯝꯕꯩ ꯃꯔꯥꯏꯕꯛ ꯐꯔꯕꯅꯤ꯫ ꯑꯃꯨꯛꯇꯪꯗꯤ ꯃꯥꯕꯨ ꯑꯩꯅ ꯈꯨꯠ ꯄꯦꯟꯅ ꯐꯨꯈꯤꯅꯤ꯫" "ꯑꯁ, ꯃꯊꯥ ꯌꯥꯝ ꯁꯥꯍꯟꯒꯗꯧꯔꯤ ꯅꯪꯅ ꯑꯩꯈꯣꯏꯁꯦ꯫ ꯐꯝꯕꯥꯜ ꯌꯦꯡꯁꯦ ꯂꯨꯞꯅ ꯅꯈꯣꯏꯕꯨ ꯃꯤꯠꯌꯦꯡ ꯆꯪꯕ ꯍꯧꯔꯛꯀꯗꯧꯔꯕꯅꯤ꯫ ꯅꯆꯦꯝꯁꯤꯅ ꯍꯥꯏꯔꯝꯂꯤꯕ ꯄꯨꯝꯕꯁꯦ ꯑꯔꯥꯟꯕ ꯑꯃꯠꯇ ꯌꯥꯎꯗꯦ꯫" "ꯌꯦꯡꯁꯤꯟꯕꯗꯤ ꯍꯧꯗ꯭ꯔꯤꯗꯅ ꯍꯧꯖꯤꯛ꯫ ꯍꯧꯗ꯭ꯔꯤꯉꯩꯗ ꯃꯗꯨꯏ ꯑꯉꯥꯡꯗꯣ ꯑꯩꯅ ꯐꯨꯈꯤꯅꯤ꯫ ꯐꯨꯗꯅ ꯁꯨꯛꯇꯣꯛ ꯇꯣꯛꯑꯣꯏꯕ꯫ ꯑꯩꯅ ꯅꯤꯡꯈꯤꯕ ꯊꯨꯡꯗꯕ ꯌꯥꯔꯣꯏ꯫" ꯂꯤꯠꯂꯤꯕ ꯃꯊꯛꯀꯤ ꯐꯨꯔꯤꯠ ꯂꯧꯊꯣꯛꯂꯒ ꯁ꯭ꯇꯦꯌꯔ ꯀꯥꯈꯠꯈꯤ꯫ ꯀꯥꯈꯠꯈ꯭ꯔꯤꯕ ꯃꯆꯥꯕꯨ ꯌꯦꯡꯍꯧꯗꯨꯅ ꯏꯔꯥꯏꯂꯩꯃꯅ ꯍꯥꯏꯖꯍꯧꯏ, "ꯃꯁꯤꯕꯨ ꯃꯐꯝ ꯑꯃꯗ ꯊꯩꯗꯣꯛꯍꯧꯕꯅ ꯐꯒꯗꯧꯔꯤꯕ꯭ꯔꯥ? ꯏꯆꯥ ꯑꯍꯟꯇꯃꯛ ꯑꯊꯣꯏ ꯑꯍꯦꯟ ꯇꯥꯟꯅꯕꯁꯤꯗ ꯁꯔꯨꯛ ꯌꯥꯍꯜꯂꯁꯤꯔꯥ? ꯑꯗꯨꯝ ꯇꯧꯔꯕꯁꯨ ꯌꯥꯔꯣꯏ꯫ ꯃꯥꯏꯀꯩ ꯈꯨꯗꯤꯡꯗꯒꯤ ꯋꯥꯍꯪꯅ ꯌꯣꯝꯂꯛꯀꯗꯧꯔꯤꯕꯅꯤ꯫ ꯀꯔꯤ ꯅꯨꯡꯒꯤꯅꯣ ꯍꯥꯏꯕꯗꯣ ꯍꯦꯛ ꯌꯧꯏꯗ꯫" ꯂꯟꯆꯦꯟꯕꯅ ꯉꯁꯤ ꯇꯧꯈꯤꯕ ꯊꯧꯑꯣꯡ ꯁꯅꯥ ꯀꯣꯅꯨꯡ ꯁꯤꯟꯕ ꯊꯨꯡꯈ꯭ꯔꯦ꯫ ꯅꯤꯡꯊꯧꯒꯤ ꯌꯥꯊꯪꯗꯒꯤ ꯂꯦꯝꯕꯅ ꯄꯥꯎꯁꯤ ꯂꯩꯁꯅꯥꯒꯤ ꯅꯥꯀꯣꯡ ꯌꯧꯗꯅ ꯊꯠꯇꯨꯅ ꯊꯝꯈꯤ꯫ ꯂꯩꯁꯅꯥ ꯀꯣꯅꯨꯡꯗ ꯂꯩꯔꯤ꯫ ꯅꯣꯡꯗꯥꯏꯔꯦꯝꯕ ꯁꯣꯛꯄꯗ ꯃꯈꯣꯏ ꯂꯩꯕ ꯉꯝꯂꯣꯏꯗꯧꯔꯤꯕꯅꯤ꯫ ꯌꯥꯔꯜꯄꯥꯠ ꯚ꯭ꯌꯨ ꯄꯣꯏꯟꯠꯇꯅꯤ ꯅꯥꯎꯖꯤꯡꯂꯦꯟꯅ ꯏꯆꯟꯕꯨ ꯄꯨꯗꯨꯅ ꯂꯥꯛꯂꯤꯕ꯫ ꯈꯥꯝꯂꯤꯕ ꯒꯥꯔꯤꯗꯨꯒꯤ ꯃꯃꯥꯡꯗ ꯑꯅꯤꯗꯨ ꯂꯦꯞꯂꯤ꯫ ꯂꯩꯆꯤꯜꯒꯤ ꯃꯐꯣꯜꯅ ꯑꯉꯧꯕ ꯂꯁꯤꯡꯒꯨꯝ ꯇꯥꯝꯅ ꯁꯟꯗꯣꯛꯈ꯭ꯔꯤꯕ ꯄꯜꯂꯤ ꯈꯥꯏꯗꯣꯛꯂꯤꯕ ꯉꯥꯌꯣꯛ ꯄꯥꯠꯀꯤ ꯂꯩꯃꯥꯏꯗ ꯅꯨꯃꯤꯠꯀꯤ ꯃꯩꯁꯥꯅ ꯌꯩꯕꯗ ꯂꯨꯄꯥ ꯃꯆꯨꯒꯨꯝ ꯊꯛꯇꯣꯔꯛꯂꯤ꯫ ꯂꯤꯔꯤ ꯂꯤꯔꯤ ꯍꯨꯝꯃꯛꯂꯤꯕ ꯃꯥꯂꯪꯅ ꯏꯆꯟꯒꯤ ꯁꯝꯂꯥꯡꯕꯨꯁꯨ ꯀꯂꯛꯅ ꯂꯛꯅꯔꯤ꯫ ꯅꯥꯎꯖꯤꯡꯂꯦꯟꯒꯤ ꯃꯤꯠ ꯑꯅꯤꯗꯨꯅ ꯃꯍꯧꯁꯥꯒꯤ ꯐꯖꯕꯕꯨ ꯅꯥꯆꯨꯡꯂꯨꯗ ꯃꯅꯥꯛꯇ ꯂꯦꯞꯂꯤꯕꯤ ꯅꯨꯖꯥ ꯑꯁꯤꯕꯨ ꯈꯣꯏꯗꯥꯅ ꯌꯦꯡꯖꯔꯤ꯫ ꯏꯆꯟ ꯃꯥꯅꯗꯤ ꯅꯥꯎꯖꯤꯡꯂꯦꯟꯕꯨ ꯃꯤꯆꯤꯅꯁꯨ ꯌꯦꯡꯂꯛꯄ ꯇꯧꯗ ꯋꯥꯈꯜ ꯑꯃꯠꯇ ꯂꯨꯞꯇꯨꯅ ꯂꯩꯔꯤ꯫ ꯄꯥꯟꯗꯝ ꯑꯃꯒꯤꯗꯃꯛ ꯏꯆꯟꯕꯨ ꯄꯨꯗꯨꯅ ꯂꯥꯛꯈꯤꯕꯅꯤ꯫ ꯂꯥꯛꯈꯤꯕ ꯄꯥꯟꯗꯝꯗꯨ ꯐꯪꯅꯕ ꯏꯆꯟꯒꯤ ꯋꯥꯈꯜ ꯊꯨꯒꯥꯏꯔꯛꯏ꯫ "ꯐꯝꯁꯤꯔꯥ?" ꯏꯆꯟꯅ ꯃꯥꯕꯨ ꯌꯦꯡꯂꯛꯂꯕꯗ ꯃꯃꯣꯟ ꯅꯣꯛꯇꯨꯅ ꯑꯃꯨꯛꯁꯨ, "ꯐꯝꯁꯦ꯫" "ꯁꯨꯝ ꯂꯦꯞꯁꯦ꯫" "ꯌꯥꯒꯗ꯭ꯔꯅꯦ?" ꯃꯉꯛ ꯅꯣꯝꯂꯒ ꯆꯣꯏꯖꯥꯏꯅꯔꯤꯕ ꯁꯝꯂꯥꯡꯗꯣ ꯁꯦꯝꯖꯤꯜꯂꯤ꯫ ꯏꯆꯟꯅ ꯃꯥꯕꯨ ꯍꯩꯅꯤꯡꯕ ꯃꯇꯧ ꯎꯠꯇ꯭ꯔꯕꯗ ꯅꯨꯄꯥ ꯑꯣꯏꯕ ꯍꯧꯅꯁꯥ ꯍꯩꯅꯤꯡꯕ ꯃꯇꯧ ꯎꯠꯂꯛꯅꯕ ꯍꯣꯠꯅꯔꯛꯏ꯫ "ꯍꯛꯆꯥꯡ ꯉꯝꯗ꯭ꯔꯕ꯭ꯔꯣ?" "ꯉꯝꯃꯤꯗ꯫" "ꯀꯩꯒꯤꯅꯣ ꯑꯗꯨꯗꯤ ꯋꯥ ꯏꯉꯥꯡ ꯉꯥꯡꯗꯦ? ꯍꯩꯅꯗꯕ꯭ꯔꯣ?" "ꯍꯩꯅꯩ꯫" "ꯊꯤꯡꯕꯤꯅꯕ ꯂꯩꯕ꯭ꯔꯣ? ꯁꯨꯝ ꯈꯜꯂꯛꯏꯕ꯫ ꯍꯥꯏꯗꯤ ꯑꯩꯈꯣꯏꯒ ꯆꯠꯃꯤꯟꯅꯕꯗ ꯁꯥꯎꯒꯗꯕ ꯂꯩꯔꯝꯒꯗ꯭ꯔꯥꯅ ꯁꯨꯝ꯫" ꯁꯣꯟꯊꯥꯡꯅꯔꯞ ꯈꯖꯥꯏ ꯄꯥꯏꯗꯨꯅ ꯍꯥꯏꯔꯛꯄꯅꯤ꯫ ꯏꯆꯟꯁꯨ ꯅꯥꯎꯖꯤꯡꯂꯦꯟꯅ ꯇꯧꯔꯛꯂꯤꯕ ꯃꯑꯣꯡꯗꯣ ꯈꯪꯕꯅ ꯑꯁꯦꯡꯕ ꯃꯇꯧꯗꯣ ꯑꯣꯟꯊꯣꯔꯛꯂꯤ꯫ "ꯂꯩꯇꯦꯗ ꯑꯗꯨꯒꯨꯝꯕ꯫" ꯄꯥꯈꯪ ꯂꯩꯁꯥ ꯉꯥꯛꯇꯅꯤ, ꯑꯃꯅ ꯉꯥꯡꯊꯣꯔꯛꯄ ꯇꯧꯔꯛꯄ ꯏꯈꯪ ꯈꯪꯅꯩ꯫ ꯇꯌꯥꯜꯒ ꯃꯔꯤ ꯂꯩꯅꯩ ꯈꯪꯂꯤꯕꯅꯤ ꯅꯥꯎꯖꯤꯡꯂꯦꯟꯁꯨ꯫ ꯑꯗꯨꯕꯨ ꯏꯆꯟꯅ ꯄꯤꯔꯛꯂꯤꯕ ꯄꯥꯎꯈꯨꯝꯁꯤꯗ ꯃꯕꯨꯛꯇ ꯍꯔꯥꯎꯕ ꯄꯣꯛꯂꯤ꯫ ꯍꯔꯥꯎ ꯍꯔꯥꯎ ꯍꯥꯏꯔꯛꯏ, "ꯆꯍꯤ ꯃꯇꯥꯡꯁꯤꯗ ꯈꯪꯅ ꯆꯥꯟꯅꯕ ꯂꯩꯍꯧꯗꯕꯁꯤ ꯃꯊꯥ ꯌꯥꯝ ꯁꯥꯏꯗ꯫ ꯑꯗꯨꯕꯨ ꯅꯨꯄꯤ ꯑꯃ ꯍꯦꯛꯇꯗ ꯌꯦꯡꯁꯤꯜꯂꯨꯕꯁꯨ ꯇꯜꯂꯤ꯫ ꯃꯤꯆꯝꯁꯨ ꯑꯣꯏꯗꯕꯅ ꯄꯜ ꯑꯃꯅꯁꯨ ꯈꯥꯔꯤ꯫" ꯍꯧꯗꯣꯔꯛꯂꯤꯕ ꯋꯥꯁꯤꯗ ꯏꯆꯟ ꯅꯨꯡꯅꯥꯡꯕ ꯄꯣꯛꯏ꯫ ꯄꯣꯛꯂꯕꯁꯨ ꯅꯣꯛꯁꯤꯟꯅꯗꯨꯅ, "ꯌꯥꯝꯕꯨꯡ ꯍꯟꯗꯕꯨ ꯌꯥꯔꯛꯂꯣꯏꯗꯕ ꯅꯨꯄꯤ ꯂꯩꯒꯗ꯭ꯔꯣ? ꯈꯨꯗꯣꯝꯕꯤ ꯊꯤꯟꯕꯤꯔꯛꯇꯕꯩ ꯋꯥꯔꯧꯅꯕ ꯂꯩꯁꯥ ꯃꯁꯤꯡ ꯊꯤꯉꯝꯗꯅ ꯂꯩꯔꯝꯕꯁꯨ ꯀꯅꯥꯅ ꯈꯪꯕꯅꯣ?" "ꯌꯥꯔꯛꯀꯗ꯭ꯔꯥ ꯑꯁꯦꯡꯕꯩ?" "ꯌꯥꯔꯛꯀꯅꯤ꯫" ꯃꯖꯥ ꯏꯕꯨꯡꯉꯣ ꯅꯥꯎꯖꯤꯟꯂꯦꯟꯒꯤ ꯇꯥꯂꯣꯏꯁꯤꯡꯗ ꯆꯟꯅꯤꯡꯂꯣꯏꯗꯕ ꯅꯨꯄꯤꯗꯣ ꯑꯄꯪꯕꯅꯤ꯫ ꯅꯥꯎꯖꯤꯟꯂꯦꯟꯒꯤ ꯃꯥꯏꯊꯣꯡ ꯃꯀꯥ ꯀꯥ ꯍꯦꯟꯅ ꯂꯥꯝꯃꯛꯏ꯫ ꯏꯆꯟꯗ ꯃꯁꯥꯗꯣ ꯄꯨꯂꯞ ꯑꯣꯟꯁꯤꯜꯂꯛꯏ꯫ ꯃꯖꯥ ꯏꯕꯨꯡꯉꯣ ꯑꯃ ꯑꯣꯏꯅ ꯌꯦꯡꯕꯤꯗꯨꯅ ꯑꯩꯕꯨ ꯅꯨꯡꯁꯤꯕꯤꯔꯛꯄꯗꯣ ꯄꯥꯝꯗꯦ꯫ ꯃꯤꯆꯝꯅꯤ ꯑꯩꯁꯨ꯫ ꯄꯥꯈꯪ ꯑꯃꯅꯤ ꯈꯟꯕꯤꯗꯨꯅ ꯑꯄꯥꯝ ꯅꯨꯡꯁꯤ ꯐꯥꯎꯔꯛꯄꯗꯨꯅꯤ ꯄꯥꯝꯖꯔꯤꯕ꯫ ꯃꯁꯤꯒꯤꯗꯃꯛꯅꯤ ꯍꯧꯖꯤꯛ ꯐꯥꯎꯕ ꯂꯝꯂꯥꯟꯕꯤ ꯀꯅꯥꯒꯤ ꯃꯅꯥꯛ ꯅꯛꯂꯨꯗ꯭ꯔꯤꯕ꯫ ꯂꯥꯏꯕꯛ ꯐꯗꯧꯔꯤꯗ, ꯌꯥꯝꯕꯨꯡꯍꯟꯒꯤ ꯃꯅꯥꯛꯇ ꯊꯨꯡꯒꯗꯧꯔꯤꯕ ꯂꯩꯁꯥꯗꯣ꯫ ꯂꯥꯏꯕꯛ ꯐꯕꯤꯗꯣ ꯅꯍꯥꯛꯅ ꯑꯣꯏꯕꯤꯌꯨ ꯍꯥꯏꯔꯛꯂꯕꯗꯤ ꯅꯪ ꯌꯥꯒꯗ꯭ꯔꯥ? ꯏꯆꯟ ꯅꯥꯎꯖꯤꯟꯂꯦꯟ ꯃꯤꯠꯀꯨꯞꯇ ꯑꯃꯅ ꯑꯃꯕꯨ ꯌꯦꯡꯅꯗꯨꯅ ꯂꯦꯞꯄꯤ꯫ ꯃꯥꯂꯪꯕꯒꯤ ꯁꯥꯍꯨꯝꯁꯨ ꯀꯟꯈꯠꯂꯛꯏ꯫ ꯊꯃꯣꯏ ꯑꯅꯤꯒꯤ ꯃꯤꯍꯨꯜꯒꯤ ꯁꯥꯍꯨꯝꯁꯨ ꯃꯀꯥ ꯐꯣꯡꯂꯛꯏ꯫ ꯅꯥꯎꯖꯤꯟꯂꯦꯟꯅ ꯏꯆꯟꯒꯤ ꯃꯤꯠꯇ ꯃꯨꯟꯅ ꯌꯦꯡꯗꯨꯅ ꯃꯍꯥꯛꯀꯤ ꯊꯃꯣꯏꯒꯤ ꯋꯥꯔꯣꯜ ꯄꯨꯝꯕ ꯐꯪꯍꯜꯂꯛꯏ꯫ ꯑꯩꯒꯤ ꯊꯃꯣꯏꯁꯤꯅ ꯂꯩꯁꯥ ꯅꯪꯕꯨ ꯈꯣꯏꯗꯥꯖꯔꯨꯔꯦ꯫ ꯑꯍꯥꯟꯕ ꯎꯖꯈꯤꯕ ꯃꯤꯀꯨꯞꯇ ꯄꯥꯈꯪ ꯑꯩꯕꯨ ꯉꯥꯎꯍꯟꯈꯤ꯫ ꯋꯥꯈꯜꯒꯤ ꯏꯄꯥꯛꯇ ꯂꯪꯊꯕꯤꯈꯤ, ꯀꯨꯞꯅ ꯃꯨꯟꯅ ꯊꯤꯟꯈꯤ꯫ ꯏꯁꯥꯅ ꯏꯁꯥꯒꯤ ꯅꯤꯡꯉꯥꯏ ꯈꯪꯖꯈꯤꯗꯦ꯫ ꯆꯤꯛꯅ ꯊꯦꯡꯂꯕ ꯑꯍꯤꯡꯗ ꯅꯪꯒꯤ ꯆꯦꯡꯂꯧꯁꯤꯅ ꯇꯠꯇꯅ ꯑꯩꯕꯨ ꯂꯛꯅꯕꯤꯈꯤ꯫ ꯋꯥꯍꯪꯇꯅ ꯌꯣꯝꯍꯟꯈꯤ꯫ ꯈꯣꯏꯔꯥꯡꯂꯕ ꯏꯇꯧꯅ ꯇꯝꯂꯛꯈꯤ꯫ ꯑꯩꯒꯤ ꯊꯃꯣꯏꯅ ꯅꯨꯖꯥ ꯅꯪꯕꯨ ꯅꯨꯡꯁꯤꯔꯦ꯫ ꯅꯐꯝꯗꯁꯨ ꯐꯣꯡꯗꯣꯛꯂꯤ, ꯑꯩꯅ ꯅꯪꯕꯨ ꯅꯨꯡꯁꯤ꯫ ꯏꯆꯟꯒꯤ ꯆꯤꯡꯅꯕ ꯆꯨꯝꯂꯔꯦ꯫ ꯃꯥꯒꯤ ꯋꯥꯈꯜꯅ ꯁꯥꯒꯠꯈꯤꯕꯗꯨꯃꯛ ꯇꯥꯏꯕꯪꯗ ꯊꯣꯛꯂꯔꯦ꯫ ꯑꯁꯦꯡꯕ ꯃꯇꯧ ꯃꯥꯡꯈ꯭ꯔꯦ꯫ ꯊꯥꯖꯗꯅ ꯅꯥꯎꯖꯤꯟꯂꯦꯟꯕꯨ ꯁꯣꯛꯇꯨꯅ ꯌꯦꯡꯂꯛꯏ꯫ ꯅꯥꯎꯖꯤꯟꯂꯦꯟꯁꯨ ꯏꯆꯟꯅ ꯃꯥꯕꯨ ꯌꯦꯡꯂꯤꯕ ꯑꯗꯨꯒꯨꯝ ꯏꯆꯟꯒꯤ ꯆꯤꯝꯕꯥꯜ ꯂꯦꯡꯂꯛꯄ ꯉꯥꯏꯔꯤ꯫ ꯄꯥꯎꯈꯨꯝ ꯄꯤꯍꯧꯗ꯭ꯔꯕꯗꯤ ꯅꯥꯎꯖꯤꯟꯂꯦꯟꯅ ꯂꯧꯅꯤꯡꯕ ꯃꯑꯣꯡꯗ ꯂꯧꯈꯤꯕ ꯇꯥꯔꯦ ꯈꯟꯗꯨꯅ ꯏꯆꯟꯗꯣ ꯋꯥ ꯉꯥꯡꯂꯛꯏ꯫ ꯃꯖꯥ ꯏꯕꯨꯡꯉꯣꯒꯤ ꯋꯥꯈꯜꯗꯣ ꯑꯃꯨꯛꯇꯪꯒ ꯈꯟꯊꯕꯤꯈꯣ꯫ ꯑꯩꯗꯤ ꯈꯨꯡꯒꯪ ꯅꯤꯉꯣꯜꯅꯤ, ꯄꯥꯊꯤ ꯄꯨꯝꯊꯤꯗ ꯁꯥꯠꯄꯤ ꯂꯩꯔꯥꯡꯅꯤ꯫ ꯁꯅꯥ ꯀꯣꯅꯨꯡꯒꯤ ꯁꯅꯥ ꯁꯪꯒꯥꯏꯗ ꯂꯩꯇꯦꯡ ꯑꯣꯏꯕ ꯃꯇꯤꯛ ꯆꯥꯔꯣꯏ꯫ ꯈꯨꯡꯒꯪ ꯅꯤꯉꯣꯜꯁꯨ ꯅꯤꯉꯣꯜꯅꯤ꯫ ꯁꯅꯥ ꯀꯣꯅꯨꯡꯒꯤ ꯁꯅꯥ ꯁꯪꯒꯥꯏꯗ ꯂꯩꯇꯦꯡ ꯑꯣꯏꯒꯗꯕ ꯂꯩꯔꯥꯡꯕꯨ ꯑꯀꯛꯅꯕ ꯂꯩꯕ꯭ꯔꯣ? ꯏꯈꯨꯟꯅ ꯄꯥꯝꯖꯕ ꯑꯄꯥꯝꯕ ꯂꯩꯔꯥꯡꯗꯣ ꯍꯦꯛꯇ ꯄꯥꯈꯪ ꯅꯥꯞꯄꯗ ꯅꯥꯆꯣꯝ ꯑꯣꯏꯅ ꯊꯦꯠꯀꯅꯤ꯫ ꯋꯥꯔꯧꯕꯤꯒꯅꯨ ꯃꯖꯥ ꯏꯕꯨꯡꯉꯣ, ꯋꯥꯐꯝꯗꯣ ꯑꯩ ꯌꯥꯕ ꯉꯝꯖꯔꯣꯏ꯫ ꯊꯋꯥꯏꯅ ꯄꯥꯝꯖꯕ ꯀꯅꯥꯒꯤ ꯅꯥꯞꯄꯗ ꯅꯥꯆꯣꯝ ꯑꯣꯏꯅ ꯉꯥꯟꯊꯣꯏꯖꯒꯤ ꯂꯦꯞꯆꯈ꯭ꯔꯦ꯫ ꯃꯆꯥꯏꯕꯨꯡꯉꯣꯒꯤ ꯅꯥꯞꯄꯗ ꯊꯦꯠꯅꯕꯒꯤ ꯑꯌꯥꯕ ꯂꯥꯟꯊꯣꯛꯆꯕ ꯉꯝꯂꯣꯏꯗꯧꯔꯦ꯫ ꯂꯣꯟꯊꯣꯛꯇꯕ ꯑꯣꯏꯈ꯭ꯔꯦ ꯅꯥꯎꯖꯤꯡꯂꯦꯟ꯫ ꯁꯥꯒꯠꯆꯔꯨꯕ ꯃꯪꯂꯥꯟ ꯅꯤꯡꯈꯥꯏꯔꯦ꯫ ꯑꯋꯥꯡꯕ ꯊꯥꯛꯇ ꯄꯣꯛꯄꯅꯤ꯫ ꯃꯅꯤꯡ ꯊꯨꯡꯗꯕ ꯂꯩꯔꯛꯇ꯭ꯔꯤ꯫ ꯃꯥꯅ ꯍꯥꯏꯕꯗ ꯌꯩꯊꯜꯂꯛꯄ ꯃꯤꯁꯛ ꯑꯁꯤ ꯏꯆꯟꯅ ꯑꯍꯥꯟꯕ ꯑꯣꯏꯔꯦ꯫ ꯏꯆꯟꯁꯨ ꯅꯥꯎꯖꯤꯡꯂꯦꯟꯗꯒꯤ ꯃꯤꯠꯌꯦꯡ ꯅꯦꯠꯊ ꯅꯥꯊꯩꯈ꯭ꯔꯦ꯫ ꯅꯥꯎꯖꯤꯡꯂꯦꯟꯁꯨ ꯉꯥꯏꯍꯥꯛ ꯋꯥꯈꯜ ꯈꯟꯗꯨꯅ ꯂꯩꯔꯨꯔꯒ ꯇꯞꯅ ꯈꯨꯠ ꯑꯅꯤꯗꯣ ꯄꯤꯈꯥꯎ ꯍꯨꯝꯂꯛꯏ꯫ ꯑꯇꯥꯡꯕ ꯃꯐꯝꯗ ꯌꯦꯡꯂꯒ ꯑꯅꯝ ꯀꯟꯕ ꯃꯇꯧꯗ ꯍꯥꯏꯔꯛꯏ, "ꯃꯗꯨꯅ ꯅꯪꯒꯤ ꯄꯥꯎꯈꯨꯝꯅꯤ, ꯑꯩꯒꯤ ꯑꯄꯦꯟꯕꯗꯤ ꯑꯣꯏꯗ꯭ꯔꯦ꯫ ꯄꯦꯟꯗ꯭ꯔꯦ, ꯌꯥꯅꯤꯡꯗ꯭ꯔꯦ ꯍꯥꯏꯗꯨꯅ ꯍꯟꯗꯣꯛꯈꯤꯕ ꯉꯝꯕꯒꯤ ꯊꯧꯅꯥꯗꯣ ꯑꯩꯉꯣꯟꯗ ꯌꯥꯎꯗ꯭ꯔꯦ꯫" ꯏꯆꯟ ꯅꯥꯎꯖꯤꯡꯂꯦꯟꯕꯨ ꯃꯤꯄꯥꯏꯅ ꯌꯦꯡꯂꯛꯏ꯫ ꯅꯥꯎꯖꯤꯡꯂꯦꯟꯁꯨ ꯑꯅꯤꯡꯕꯗꯣ ꯑꯗꯨꯃꯛ ꯉꯥꯡꯂꯤ꯫ "ꯊꯃꯣꯏꯅ ꯈꯣꯏꯗꯥꯖꯕ ꯀꯅꯥꯕꯨ ꯇꯔꯥꯏꯅ ꯊꯥꯗꯣꯛꯈꯤꯗꯕ ꯅꯨꯄꯥꯗꯣ ꯑꯩꯗꯤ ꯅꯠꯇꯦ꯫ ꯑꯁꯨꯛ ꯋꯥꯅ ꯊꯤꯖꯔꯛꯄ ꯄꯥꯝꯖꯕ ꯂꯩꯁꯥ ꯑꯃꯕꯨ ꯂꯩꯈꯣꯛꯇ ꯇꯤꯡꯈꯪ ꯄꯥꯜꯂꯝꯃꯤ ꯍꯥꯏꯗꯨꯅ ꯂꯪꯊꯣꯛꯂꯝꯃꯣꯏ꯫" "ꯃꯖꯥꯏꯕꯨꯡꯉꯣ, ꯑꯩꯒꯤ ꯋꯥꯁꯦ꯫" "ꯑꯩ ꯇꯥꯔꯣꯏ꯫ ꯉꯁꯤ ꯐꯥꯎꯕ ꯅꯤꯡꯊꯧ ꯃꯆꯥ ꯑꯃ ꯑꯣꯏꯅ ꯃꯤꯅ ꯌꯥꯗꯕ ꯊꯕꯛ ꯇꯧꯔꯛꯇ꯭ꯔꯤ꯫ ꯀꯅꯥꯒꯤꯁꯨ ꯃꯥꯌꯣꯛꯇ ꯂꯦꯞꯄꯛꯇ꯭ꯔꯤ꯫ ꯅꯝꯐꯨ ꯍꯥꯐꯨ ꯇꯧꯔꯛꯈꯤꯗ꯭ꯔꯤ꯫ ꯆꯤꯡ ꯂꯦꯝꯕ ꯍꯥꯏꯕ ꯏꯟꯕ ꯃꯖꯥꯏꯕꯨꯡꯉꯣꯅꯤ ꯂꯩꯕꯥꯛꯅ ꯁꯣꯟꯅꯔꯤꯕꯅꯤ꯫ ꯑꯗꯨꯕꯨ ꯅꯁꯥꯅ ꯌꯥꯗ꯭ꯔꯕꯁꯨ ꯅꯪꯕꯨꯗꯤ ꯑꯩꯒꯤ ꯑꯣꯏꯒꯅꯤ꯫ ꯑꯩꯒꯤ ꯁꯤꯡꯂꯤꯗ ꯆꯦꯜꯂꯤꯕ ꯅꯤꯡꯊꯧ ꯃꯆꯥ ꯑꯣꯏꯕꯒꯤ ꯂꯣꯠꯁꯤꯟꯗꯨꯅ ꯊꯝꯂꯤꯕ ꯏꯆꯦꯜ ꯑꯁꯤ ꯐꯨꯗꯣꯔꯛꯀꯅꯤ꯫ ꯅꯗꯣꯝ ꯁꯤꯖꯔꯅꯤ ꯍꯥꯏꯗꯨꯅ ꯃꯩꯅꯨꯡꯗ ꯆꯣꯡꯁꯤꯟꯈ꯭ꯔꯕꯁꯨ ꯃꯩꯅꯨꯡꯗꯒꯤ ꯆꯤꯡꯊꯣꯛꯇꯨꯅ ꯅꯪꯕꯨ ꯏꯅꯥꯛꯇ ꯊꯝꯒꯅꯤ꯫" ꯅꯥꯎꯖꯤꯡꯂꯦꯟ ꯏꯆꯟꯒꯤ ꯃꯥꯡꯗ ꯂꯦꯞꯁꯤꯜꯂꯛꯏ꯫ ꯍꯦꯟꯅ ꯀꯟꯁꯤꯟꯕ ꯃꯑꯣꯡꯗ ꯁꯛꯐꯝ ꯑꯃꯗ ꯍꯥꯏꯔꯛꯏ, "ꯍꯌꯦꯡ ꯑꯩꯅ ꯁꯅꯥ ꯐꯝꯕꯥꯜ ꯇꯣꯡꯕꯗ ꯀꯪꯂꯩ ꯅꯤꯡꯊꯧ ꯃꯄꯥꯔꯤ ꯅꯤꯡꯊꯧꯖꯥ ꯁꯂꯥꯏꯒꯤ ꯄꯤꯕ ꯋꯥꯉꯝ ꯑꯩꯒꯤ ꯑꯣꯏꯗ ꯑꯉꯣꯝ ꯆꯅꯨ ꯅꯤꯡꯊꯤꯕꯤ ꯅꯣꯡꯕꯥꯂꯣꯟ ꯑꯣꯏꯕꯤ ꯅꯍꯥꯛꯅ ꯂꯩꯃꯔꯦꯟꯕꯤ ꯑꯣꯏꯅ ꯉꯥꯟꯊꯣꯏꯒꯗꯕꯅꯤ꯫ ꯅꯥꯎꯖꯤꯡꯂꯦꯟ ꯏꯃꯥꯏ ꯑꯣꯏꯖꯒꯦ, ꯂꯩꯃ ꯃꯔꯣꯜ ꯅꯥꯏꯖꯔꯣꯏ꯫" ꯏꯆꯟꯒꯤ ꯆꯤꯝꯕꯥ ꯀꯥꯡꯊꯣꯔꯛꯄ ꯉꯝꯗꯕꯅ ꯅꯥꯎꯖꯤꯡꯂꯦꯟꯒꯤ ꯋꯥꯍꯩꯅ ꯃꯦꯟꯁꯤꯟꯈ꯭ꯔꯦ꯫ ꯅꯤꯡꯊꯧꯒꯤ ꯁꯂꯥꯏꯒꯤ ꯄꯤꯕꯥꯁꯤꯡꯕꯨ ꯋꯥꯡ ꯅꯠꯇ꯭ꯔꯒꯅ ꯋꯥꯉꯝ ꯍꯥꯏꯅ ꯈꯪꯅꯩ꯫ ꯑꯉꯣꯝ ꯁꯂꯥꯏꯒꯤ ꯆꯅꯨ ꯅꯤꯉꯣꯜꯁꯤꯡꯕꯨ ꯋꯥꯉꯝꯂꯣꯟ ꯍꯥꯏꯅ ꯃꯤꯡꯈꯩꯅꯤ꯫ ꯅꯥꯎꯖꯤꯂꯦꯟꯒꯤ ꯃꯐꯝꯗꯩ ꯄꯥꯝꯗꯦ ꯌꯥꯅꯤꯡꯗꯦ ꯍꯥꯏꯅ ꯃꯥꯏ ꯂꯩꯇꯅ ꯆꯦꯟꯕ ꯉꯝꯂꯣꯏꯗꯧꯔꯤ ꯏꯆꯟꯗꯣ꯫ ꯃꯥꯏꯀꯩ ꯈꯨꯗꯤꯡꯗ ꯅꯥꯎꯖꯤꯂꯦꯟꯅ ꯃꯥꯕꯨ ꯊꯠꯆꯤꯟꯗꯨꯅ ꯊꯝꯂꯛꯀꯗꯧꯔꯦ꯫ ꯃꯥꯒꯤ ꯑꯁꯦꯡꯕ ꯃꯆꯠ ꯏꯆꯟꯒꯤ ꯃꯐꯝꯗ ꯎꯠꯊꯣꯔꯛꯀꯗꯧꯔꯦ꯫ ꯁꯤꯕ ꯇꯥꯔꯦꯗ! ꯇꯌꯥꯜꯅ ꯃꯈꯨꯠ ꯑꯅꯤꯗꯨ ꯆꯤꯝꯕꯥꯗ ꯀꯣꯟꯁꯤꯟꯗꯨꯅ ꯅꯣꯡꯗꯥꯏꯔꯦꯝꯕꯕꯨ ꯇꯥꯅꯕ ꯂꯥꯎꯔꯤꯕꯅꯤ꯫ ꯄꯥꯛ ꯆꯥꯎꯔꯕ ꯂꯝꯄꯥꯛ ꯑꯃꯗ ꯅꯣꯡꯗꯥꯏꯔꯦꯝꯕ ꯑꯁꯥꯎꯕ ꯐꯨꯗꯣꯛꯇꯨꯅ, ꯃꯇꯤꯡ ꯐꯨꯗꯣꯛꯇꯨꯅ ꯍꯨꯃꯥꯡꯅ ꯄꯨꯡꯂꯨꯞ ꯂꯨꯞꯅ ꯆꯦꯜꯂꯤ꯫ ꯂꯝꯄꯥꯛꯇꯨꯒꯤ ꯃꯆꯤ ꯑꯃꯗ ꯇꯌꯥꯜ ꯈꯣꯡꯒ꯭ꯔꯥꯏ ꯆꯟꯗꯨꯅ ꯐꯝꯂꯤ꯫ ꯅꯣꯡꯗꯥꯏꯔꯦꯝꯕꯅ ꯄꯥꯡꯒꯜ ꯐꯨꯗꯣꯛꯇꯨꯅ ꯆꯦꯜꯂꯤꯕꯗꯣ ꯌꯦꯡꯂꯤ꯫ ꯃꯥꯅ ꯈꯥꯝꯂꯕꯁꯨ ꯇꯥꯕꯤꯗ꯭ꯔꯕꯗ ꯃꯨꯔꯨꯝ ꯃꯨꯔꯨꯝ ꯁꯣꯜꯂꯤ꯫ ꯍꯨꯃꯥꯡꯅ ꯂꯨꯖꯔꯦ ꯇꯧꯔꯤꯁꯦ꯫ ꯂꯨꯖꯁꯅꯨꯗ꯫ ꯆꯦꯟꯊꯔꯤꯕ ꯍꯨꯃꯥꯡ ꯃꯔꯤꯛ ꯃꯌꯥꯝꯁꯤꯅ ꯂꯩꯔꯤꯕ ꯃꯊꯥꯁꯤꯡꯗꯨ ꯂꯣꯏꯅ ꯌꯥꯎꯈ꯭ꯔꯁꯅꯨ꯫ ꯃꯗꯨꯗꯤ ꯑꯔꯥꯏꯕꯅꯤ, ꯊꯣꯛ ꯋꯥꯟꯊ ꯊꯣꯛꯈ꯭ꯔꯗꯤ ꯀꯃꯥꯏꯅ ꯇꯧꯅꯤ? ꯂꯝꯄꯥꯛꯁꯦ 10ꯔꯛ ꯍꯦꯟꯈ꯭ꯔꯦ, 20 ꯁꯨꯈꯤꯗꯧꯔꯤꯃꯤ꯫ ꯋꯥꯕꯅ ꯂꯣꯏꯔꯝꯃꯅꯤ꯫ ꯆꯦꯟꯁꯤꯜꯂ ꯃꯈ꯭ꯋꯥꯡꯗ ꯀꯣꯜꯂꯨꯔꯁꯤꯔꯥ? ꯇꯧꯔꯨ ꯌꯥꯄꯣꯠꯇꯦꯅꯦ, ꯂꯥꯛꯇꯅ ꯂꯪꯊꯣꯔꯛꯂꯗꯤ ꯍꯪꯉꯣꯏ ꯐꯝꯕ꯭ꯔꯥꯛ ꯁꯥꯅꯤ꯫ ꯃꯥꯅ ꯃꯨꯔꯨꯝ ꯁꯣꯜꯂꯤꯉꯩ ꯂꯝꯄꯥꯛ ꯃꯌꯥꯏꯗ ꯅꯣꯡꯗꯥꯏꯔꯦꯝꯕꯗꯣ ꯂꯣꯡꯅ ꯇꯥꯊꯈ꯭ꯔꯦ꯫ ꯇꯌꯥꯜꯗꯣ ꯈꯣꯡꯒ꯭ꯔꯥꯏ ꯆꯜꯂꯝꯕꯗꯩ ꯐꯨꯛ ꯍꯧꯒꯠꯂ ꯀꯟꯅ ꯆꯦꯜꯂꯛꯏ꯫ ꯅꯣꯡꯗꯥꯏꯔꯦꯝꯕꯒꯤ ꯃꯅꯥꯛ ꯌꯧꯔꯝꯗꯥꯏ ꯎꯞꯁꯟꯗꯨꯅ ꯇꯨꯔꯦ꯫ ꯑꯌꯣ ꯃꯥ, ꯁꯤꯔꯦ! ꯑꯁ! ꯌꯥꯃꯥꯡ ꯀꯦꯜꯍꯧꯔꯕꯣ? ꯍꯩꯃꯥ, ꯀꯦꯟꯗꯤꯌꯦ꯫ ꯊ꯭ꯔꯣꯛ ꯊ꯭ꯔꯣꯛ ꯍꯥꯏꯕ꯭ꯔꯥ ꯀꯩꯅꯣꯝ ꯇꯧꯔꯦ꯫ ꯏ ꯊꯣꯛꯑꯦ꯫ ꯊꯨꯏ! ꯇꯤꯟ ꯁꯤꯗꯣꯛꯄꯗ ꯅꯥꯄꯤ ꯃꯇꯣꯜꯗ ꯄꯛꯏ ꯏ ꯄꯛꯂꯤꯕꯗꯣ ꯄꯥꯛꯊꯔꯞ ꯌꯦꯡꯉꯤ, ꯃꯆꯤꯟ ꯈꯨꯝꯂꯒ꯫ ꯌꯥꯔꯤ ꯇꯠꯂꯦꯅꯦ꯫ ꯉꯥꯏꯈꯣ, ꯑꯩꯅ ꯆꯦꯜꯂꯛꯈꯤꯕꯗꯣ ꯀꯩꯒꯤꯅꯣ? ꯍꯩꯃꯥ, ꯅꯣꯡꯗꯥꯏꯔꯦꯝꯕ ꯋꯥꯟꯊꯈꯤꯕꯅꯤ꯫ ꯀꯗꯥꯏ, ꯀꯗꯥꯏ ꯃꯥꯗꯤ? ꯉꯥꯏꯍꯥꯛꯇꯪꯗꯨꯗ ꯇꯔꯟ ꯏꯆꯠ ꯆꯠꯇꯨꯅ ꯍꯨꯔ ꯂꯩꯗꯨꯅ ꯌꯦꯡꯂꯤ꯫ ꯅꯣꯡꯗꯥꯏꯔꯦꯝꯕꯅ ꯁꯜꯂꯒ ꯇꯥꯔꯤꯗꯨꯒꯤ ꯃꯅꯥꯛꯇ ꯆꯦꯟꯁꯤꯟꯗꯨꯅ ꯈꯨꯠ ꯑꯅꯤꯗꯨꯅ ꯊꯕꯥꯛꯀꯤ ꯐꯨꯔꯤꯠ ꯄꯥꯏꯗꯨꯅ ꯆꯤꯡꯈꯠꯂꯤ꯫ ꯃꯤ ꯁꯤꯕꯗ ꯀꯞꯄꯗꯧꯅ ꯎꯔꯥꯎ ꯊꯔꯥꯎ ꯀꯞꯈꯠꯂꯛꯏ꯫ "ꯁꯅꯥ ꯏꯕꯨꯡꯉꯣ, ꯅꯪꯕꯨ ꯑꯃꯨꯛꯇ ꯍꯜꯂꯛꯈꯣ꯫ ꯅꯅꯥꯏ ꯂꯦꯝꯖꯥꯕꯨ ꯊꯥꯗꯣꯛꯇꯨꯅ ꯆꯠꯂꯕ꯭ꯔꯣ? ꯆꯠꯈꯤꯕ ꯌꯥꯔꯣꯏ꯫ ꯑꯩꯕꯨ ꯀꯅꯥꯗ ꯁꯤꯟꯅꯔꯝꯒꯦ? ꯑꯃꯨꯛꯇꯗꯤ ꯍꯜꯂꯛꯈꯣ꯫ ꯏꯔꯥꯜꯁꯦ ꯌꯥꯖꯔꯦ꯫ ꯅꯪꯗꯤ ꯑꯩꯒꯤ ꯁꯅꯥ ꯏꯕꯨꯡꯉꯣꯅꯤ꯫ ꯅꯪ ꯌꯥꯎꯗꯅ ꯑꯩ ꯍꯤꯡꯕ ꯉꯝꯃꯣꯏꯌꯦ꯫" "ꯅꯣꯏ ꯅꯄꯥ ꯁꯤꯔꯕꯣ? ꯎꯔꯥꯎ ꯊꯔꯥꯎꯔꯤꯗꯣ?" ꯇꯌꯥꯜꯒꯤ ꯈꯖꯥꯏꯗ ꯅꯣꯡꯗꯥꯏꯔꯦꯝꯕꯤꯒꯤ ꯈꯨꯄꯥꯛꯇꯨꯅ ꯈꯪꯅꯤꯡ ꯏꯟꯊꯣꯛꯏ꯫ ꯉꯛꯁꯝ ꯇꯦꯛꯑꯦ, ꯑꯁ! ꯂꯣꯡꯊꯦꯛ ꯊꯦꯛꯇꯨꯅ ꯇꯨꯏ ꯇꯌꯥꯜꯗꯣ꯫ ꯇꯨꯔꯤꯕ ꯇꯌꯥꯜꯕꯨ ꯆꯤꯡꯈꯠꯄꯒꯤ ꯃꯍꯨꯠ ꯏꯁꯧ ꯇꯧꯁꯤꯜꯂꯤ꯫ ꯉꯥꯎꯔꯤ ꯐꯩꯔꯤ ꯇꯧꯕ꯭ꯔꯣ? ꯌꯥꯝ ꯁꯤꯍꯟꯅꯤꯡꯉꯕꯣ? ꯅꯣꯏ ꯃꯌꯥꯝꯅ ꯁꯤꯍꯟꯅꯤꯡꯕ ꯍꯦꯟꯃꯟꯗꯅ ꯁꯤꯅꯤꯡ ꯁꯤꯅꯤꯡ ꯁꯤꯕ ꯉꯝꯗ꯭ꯔꯕꯅꯤ꯫ ꯁꯨꯛꯁꯤ ꯁꯤꯈꯤꯔꯣꯏ꯫ ꯁꯛ ꯁꯤꯔꯕꯣꯏ ꯈꯜꯂꯨꯔꯦ꯫ ꯉꯛ ꯌꯥꯎꯔꯤꯕ ꯑꯝꯇ ꯌꯦꯡꯉꯨ꯫ ꯃꯉꯛ ꯄꯥꯏ ꯄꯥꯏꯗꯨꯅ ꯍꯧꯒꯠꯂꯛꯏ ꯇꯌꯥꯜꯗꯣ꯫ ꯅꯣꯡꯗꯥꯏꯔꯦꯝꯕ ꯄꯤꯁꯨꯝ ꯍꯦꯟꯅ ꯁꯨꯛꯊꯔꯛꯏ, ꯁꯥꯎꯅꯤꯡꯅ ꯉꯥꯡꯂꯛꯏ꯫ ꯅꯃꯥꯏꯗꯣ, ꯅꯀꯣꯛꯇꯣ, ꯅꯉꯛꯇꯨꯅ ꯊꯥꯡꯉꯤꯅꯤ꯫ ꯅꯁꯥꯗꯨꯒ ꯅꯀꯣꯛꯇꯨꯒꯁꯨ ꯅꯉꯛꯇꯨꯅ ꯁꯝꯖꯤꯟꯅꯩꯅꯤ꯫ ꯑꯗꯨꯒ ꯃꯉꯛ ꯌꯥꯎꯗ꯭ꯔꯤ꯫ ꯄꯛꯇꯦꯀꯣ, ꯀꯥꯏꯗꯅꯣꯝ ꯂꯩꯔꯨꯁꯣ꯫ ꯅꯪ ꯅꯥꯛꯇ ꯌꯥꯝ ꯂꯩꯖꯅꯤꯡꯕ ꯃꯥꯟꯕ꯭ꯔꯣ? ꯂꯩꯖꯅꯤꯡꯕ ꯑꯣꯏꯔꯝꯅꯤ, ꯍꯨꯏꯗꯧꯅ ꯒꯧ ꯒꯧ ꯈꯣꯡ ꯈꯣꯡꯉ ꯆꯦꯜꯂꯛꯈ꯭ꯔꯤꯗꯣ꯫ ꯎꯞꯁꯤꯜꯂꯒꯁꯨ ꯇꯨꯈꯤꯗꯥꯏ, ꯌꯥꯔꯤ ꯇꯠꯂꯦ ꯅꯌꯥ ꯇꯦꯛꯑꯦ ꯇꯧꯈꯤꯗꯥꯏ꯫ ꯄꯛꯏ ꯈꯪꯗꯦ, ꯄꯛꯇꯦ ꯈꯪꯗꯦ, ꯐꯥꯒꯤ ꯁꯥꯟꯅꯩꯅꯤ꯫ ꯐꯤ ꯐꯥ ꯀꯥꯝꯗꯨꯅ ꯐꯝꯂꯛꯏ꯫ ꯇꯥꯟꯖꯥꯗꯨꯗ ꯇꯌꯥꯜꯒꯤ ꯃꯣꯕꯥꯏꯜꯗꯣ ꯔꯤꯡ ꯈꯤꯡꯂꯛꯏ꯫ ꯅꯤꯡꯒꯣꯡ ꯆꯦꯞꯊꯗꯨꯅ ꯃꯣꯕꯥꯏꯜꯗꯨ ꯁꯠꯇꯣꯛꯏ꯫ ꯅꯣꯡꯗꯥꯏꯔꯦꯝꯕ ꯇꯥꯞ ꯂꯥꯛꯇꯨꯅ ꯀꯅꯥꯅꯣ ꯌꯦꯡꯕꯗ ꯏꯆꯟ ꯑꯣꯏꯔꯝꯕꯗꯨꯗ ꯃꯣꯕꯥꯏꯜꯗꯨ ꯈꯪꯂꯪ ꯂꯪꯊꯣꯛꯈꯤ꯫ ꯄꯥꯏꯔꯨꯅꯨ, ꯃꯁꯛꯇꯣ ꯅꯨꯡꯁꯤꯗꯦ꯫ ꯑꯥꯏ, ꯂꯪꯗ ꯂꯪꯊꯣꯛꯈꯤꯅꯦ꯫ ꯊꯨꯒꯥꯏꯕꯤꯗ꯭ꯔꯤꯁꯦ ꯅꯔꯥꯏꯕꯛ ꯐꯔꯕꯅꯤ꯫ ꯑꯩꯒ ꯋꯥꯔꯤ ꯁꯥꯗꯧꯅꯦ, ꯅꯪꯒ ꯁꯥꯟꯅꯗꯧ ꯅꯠꯇꯦꯅꯦ꯫ ꯁꯅꯥ ꯏꯕꯨꯡꯉꯣ, ꯈꯣꯏꯃꯨ ꯈꯣꯏꯔꯥꯕ ꯏꯁꯧꯀꯟ, ꯀꯩꯔꯦꯜ ꯀꯩꯖꯥꯎ꯫ ꯂꯥꯎꯁꯤꯜꯂꯝꯗꯨꯅ ꯁꯟ ꯁꯥꯗꯨꯅ ꯈꯨꯟꯕ ꯆꯠꯂꯤ ꯃꯣꯕꯥꯏꯜꯗꯣ꯫ ꯔꯤꯡꯗꯣ ꯍꯟꯖꯤꯟ ꯍꯟꯖꯤꯟ ꯆꯤꯡꯂꯛꯏ, ꯈꯤꯡꯂꯛꯏ꯫ ꯇꯌꯥꯜꯅ ꯔꯤꯁꯤꯞ ꯇꯧꯏ꯫ ꯂꯥꯎꯗ ꯊꯥꯗꯣꯛꯑꯒ ꯃꯈꯨꯠꯅ ꯃꯣꯕꯥꯏꯜꯗꯨꯁꯨ ꯇꯩꯊꯣꯛꯏ꯫ ꯏꯆꯟꯅ ꯈꯣꯟꯖꯦꯜ ꯍꯧꯅ ꯂꯥꯎꯔꯛꯏ꯫ ꯁꯤꯔꯕꯣ ꯀꯣꯜ ꯄꯥꯏꯗ꯭ꯔꯤꯗꯣ? ꯇꯣꯏꯂꯦꯠꯇ ꯂꯩꯕ꯭ꯔꯣ? ꯀꯣꯃꯨꯠꯇ ꯄꯨꯊꯔꯕ꯭ꯔꯕ? ꯆꯥꯇ꯭ꯔꯦꯠꯂꯛ ꯁꯨꯔꯝꯃꯅꯤ ꯔꯤꯡ ꯈꯤꯡꯉꯤꯗꯣ꯫ ꯍꯣꯏ ꯃꯥ, ꯀꯔꯤ ꯁꯥꯇ꯭ꯔꯅꯣ? ꯃꯃꯤꯠ ꯑꯣꯟꯈꯠꯂ ꯍꯪꯕꯅꯤ꯫ ꯏꯆꯟꯁꯨ ꯃꯆꯤꯟꯗ ꯕ꯭ꯔꯦꯡ ꯕ꯭ꯔꯦꯡ ꯈꯞꯊꯔꯛꯏ꯫ ꯀꯔꯤ ꯁꯥꯇ꯭ꯔ ꯍꯥꯏꯗꯤ? ꯅꯪꯅ ꯇꯧꯔꯤ ꯅꯆꯠꯇꯨꯅ ꯅꯠꯇ꯭ꯔꯣ? ꯑꯩꯒꯤ ꯐꯤꯕꯝ ꯍꯧꯖꯤꯛ ꯀꯔꯤ ꯑꯣꯏꯔꯤ ꯅꯪ ꯈꯪꯕ꯭ꯔꯣ? ꯑꯩ ꯁꯤꯕꯩ ꯄꯥꯎ ꯄꯤꯔꯁꯨꯅꯦ, ꯄꯣꯠꯂꯣꯏꯕ ꯅꯪꯉꯔꯣꯏ꯫ ꯏꯁꯧ ꯇꯧꯔꯤꯕ ꯅꯣꯡꯗꯥꯏꯔꯦꯝꯕꯁꯨ ꯏꯆꯟꯅ ꯍꯥꯏꯔꯛꯂꯤꯗꯣ ꯇꯥꯔꯤ꯫ ꯇꯌꯥꯜꯗꯣ ꯍꯨꯠꯇꯨꯅ ꯌꯦꯡꯂꯛꯏ꯫ ꯇꯌꯥꯜꯁꯨ ꯇꯍꯥ ꯇꯍꯥ ꯃꯣꯕꯥꯏꯜꯗꯣ ꯈꯔ ꯃꯆꯤꯟꯗ ꯅꯛꯅ ꯆꯪꯁꯤꯜꯂꯒ, ꯁꯤꯕ ꯈꯣꯠꯄꯗꯣ ꯇꯧꯔꯛꯏꯗꯣ ꯃꯖꯥꯏꯕꯨꯡ ꯅꯥꯎꯖꯤꯡꯂꯦꯟꯅ ꯀꯩꯗꯧꯔꯤꯅꯣ ꯅꯉꯣꯟꯗ? ꯍꯥ? ꯀꯩ ꯇꯧꯔꯤꯅꯣꯕ? ꯀꯗꯥꯏ ꯂꯩ? ꯅꯣꯡꯗꯥꯏꯔꯦꯝꯕꯅ ꯃꯣꯕꯥꯏꯜ ꯂꯪꯊꯣꯛꯄ ꯄꯥꯏꯍꯧꯗꯕꯅꯤ꯫ ꯃꯥꯗꯤ ꯀꯩꯒꯤ ꯂꯪꯊꯣꯛꯏꯕ? ꯅꯪꯒꯤ ꯅꯁꯛꯇꯣ ꯅꯨꯡꯁꯤꯗꯦ꯫ ꯄꯥꯏꯔꯨꯅꯨ, ꯋꯥꯔꯤ ꯁꯥꯟꯅꯔꯨꯅꯨ꯫ ꯑꯦ, ꯃꯥ ꯌꯥꯝ ꯐꯥꯎꯋꯤ ꯃꯑꯣꯡꯅꯤꯅꯦ꯫ ꯄꯥꯏꯍꯜꯂꯣ, ꯃꯃꯥꯏꯗꯨꯗ ꯂꯥꯎꯁꯤꯟꯒꯦ꯫ ꯗꯌꯥꯜꯅ ꯆꯠꯇ꯭ꯔꯤꯉꯩ ꯅꯣꯡꯗꯥꯏꯔꯦꯝꯕꯅ ꯃꯣꯕꯥꯏꯜꯗꯨ ꯇꯥꯞ ꯂꯥꯛꯂꯒ ꯂꯥꯎꯁꯤꯜꯂꯤ꯫ "ꯑꯩ ꯐꯥꯎꯋꯦ꯫ ꯅꯨꯄꯥ ꯎꯕ ꯌꯥꯗꯕꯤ, ꯀꯣꯏꯅꯞ ꯅꯞꯄꯤ, ꯅꯪ ꯀꯩꯗꯧꯒꯦ ꯍꯥꯏꯕꯅꯣ?" ꯏꯆꯟꯁꯨ ꯁꯞꯇ꯭ꯔ ꯄꯨꯊꯣꯛꯇꯨꯅ ꯂꯥꯎꯈꯠꯂꯛꯏ꯫ "ꯁꯛꯇꯥ ꯊꯤꯌꯦ, ꯄꯤꯁꯨꯝꯁꯨ, ꯁꯧꯔꯥ, ꯆꯟꯅꯗꯕ!" "ꯊꯤꯆꯟ, ꯃꯤꯠ ꯌꯥꯝꯕꯤ, ꯑꯍꯦꯟꯕ ꯄꯥꯝꯕꯤ꯫ ꯀꯜꯂꯛꯄ꯭ꯔꯣ, ꯆꯥꯛꯄ꯭ꯔꯣ, ꯐꯪꯖꯕ꯭ꯔꯣ?" "ꯅꯈꯥꯡꯗꯣ ꯊꯨꯒꯥꯏꯒꯦ, ꯍꯟꯊꯍꯜꯂꯣ, ꯃꯤ ꯎꯁꯤꯠꯇꯕ!" "ꯄꯤꯁꯨꯝꯗꯣ ꯐꯟꯗꯠꯀꯦ, ꯁꯨꯛꯄ ꯌꯥꯗꯅꯕ꯫ ꯅꯪ ꯅꯊꯧ ꯂꯩꯕ꯭ꯔꯣ? ꯅꯪꯉꯣꯟꯗ ꯑꯩ ꯄꯥꯟꯅꯕꯤꯌꯨ ꯍꯥꯏꯕ꯭ꯔꯣ, ꯀꯩꯖꯥꯎ?" "ꯗꯌꯥꯜ, ꯃꯁꯤ ꯍꯥꯠꯇꯣꯛꯑꯁꯤ!" ꯅꯣꯡꯗꯥꯏꯔꯦꯝꯕꯅ ꯗꯌꯥꯜꯗ ꯑꯣꯟꯁꯤꯟꯗꯨꯅ ꯂꯥꯎꯏ꯫ ꯗꯌꯥꯜ ꯃꯃꯤꯠ ꯃꯅꯥ ꯂꯥꯎꯊꯣꯛꯇꯨꯅ, "ꯍꯥꯏ ꯍꯥꯏ, ꯍꯥꯠꯄ ꯇꯨꯞꯄ ꯌꯥꯈꯤꯔꯣꯏ꯫ ꯃꯤ ꯅꯨꯡꯁꯤꯈ꯭ꯔꯕ ꯑꯉꯥꯡꯅꯤ꯫ ꯅꯣꯏꯅꯤ ꯂꯥꯎꯊꯠꯅꯕꯗ ꯁꯤꯡꯂꯤ ꯄꯣꯛꯈꯥꯏꯔ ꯁꯤꯕ ꯌꯥꯎꯔꯅꯤ꯫ ꯄꯤꯔꯛꯑꯣ ꯃꯣꯕꯥꯏꯜꯗꯣ ꯑꯩꯉꯣꯟꯗ꯫" ꯃꯣꯕꯥꯏꯜꯗꯣ ꯂꯥꯝꯃꯤ꯫ ꯅꯣꯡꯗꯥꯏꯔꯦꯝꯕꯁꯨ ꯗꯌꯥꯜꯗ ꯂꯥꯟꯁꯤꯜꯂꯤ꯫ ꯑꯗꯨꯒ, "ꯅꯨꯡꯁꯤꯔꯗꯤ ꯁꯞꯇ꯭ꯔ ꯇꯧꯔꯤꯗꯨꯗ ꯉꯥꯡꯉꯨ꯫ ꯃꯥ ꯀꯗꯥꯏꯗ ꯂꯩ, ꯀꯅꯥꯒ ꯂꯩ, ꯍꯜꯂꯛꯑꯕ ꯍꯜꯂꯛꯇ꯭ꯔꯤꯕꯅ꯫ ꯃꯗꯨꯐꯥꯎ ꯁꯦꯟꯅꯕ ꯄꯥꯟꯅꯕ ꯉꯝꯗ꯭ꯔꯗꯤ ꯅꯪꯅ ꯃꯥ ꯅꯨꯡꯁꯤꯔꯤꯗꯨ ꯀꯩꯗ ꯀꯥꯟꯅꯔꯤꯒꯦ? ꯅꯣꯏꯅ ꯑꯩꯒꯤ ꯋꯥꯕꯤꯔꯤ ꯑꯗꯨꯃꯥꯏꯅ ꯑꯩꯅꯁꯨ ꯅꯣꯏꯒꯤꯗꯃꯛ ꯋꯥꯖꯩ꯫ ꯃꯆꯤꯟ ꯀꯟꯕꯤꯗꯨꯗ ꯇꯝꯈꯣ꯫" ꯏꯆꯟꯁꯨ ꯂꯥꯎꯗꯨꯅ ꯉꯥꯡꯂꯛꯏ꯫ "ꯇꯥꯃꯣ ꯗꯌꯥꯜ, ꯑꯩꯁꯦ ꯃꯥꯂꯦꯝ ꯇꯥꯏꯕꯪꯄꯥꯟꯁꯤꯗ ꯈ꯭ꯋꯥꯏꯗꯒꯤ ꯊꯃꯣꯏ ꯁꯦꯡꯕꯤ, ꯄꯨꯛꯆꯦꯜ ꯂꯦꯞꯄꯤ ꯅꯨꯄꯤꯅꯤ꯫ ꯃꯅꯥꯛ ꯅꯛꯄ ꯎꯄꯥꯜꯗ ꯄꯪꯌꯦꯠꯇ ꯌꯦꯠꯀꯗꯕꯤ ꯑꯍꯦꯟꯕꯤ ꯊꯤꯕꯤꯗꯨ ꯅꯠꯇꯦ, ꯈꯔ ꯍꯥꯏꯈꯣ ꯅꯃꯥꯟꯅꯕꯗꯨꯗ꯫" "ꯌꯥꯔꯦ, ꯅꯪꯁꯨ ꯅꯆꯤꯟꯗꯣ ꯕ꯭ꯔꯦꯡ ꯕ꯭ꯔꯦꯡ, ꯇꯨꯃꯤꯟ ꯂꯩꯔꯣ ꯑꯝꯇ꯫ ꯅꯣꯏꯅꯤ ꯈꯠꯅꯅꯧꯑꯣꯅꯅꯦ ꯈꯪꯅꯍꯟꯕ ꯇꯥꯔꯦꯅꯦ꯫ ꯍꯨꯏꯒ ꯍꯧꯗꯣꯡꯒꯁꯦ ꯃꯉꯥꯏꯔꯦꯕ꯫ ꯇꯣꯝ ꯖꯦꯔꯤ ꯐꯥꯎ ꯅꯨꯡꯁꯤꯅꯩ, ꯅꯣꯏꯅꯤꯅ ꯆꯤꯛꯅꯗꯣꯏꯗ꯫ ꯅꯨꯄꯥ ꯅꯪꯁꯨ ꯂꯣꯡꯅ ꯇꯥꯗꯧꯗꯣ ꯇꯥꯔꯨꯆꯣ, ꯅꯨꯄꯤ ꯅꯪꯁꯨ ꯉꯥꯛꯇ ꯉꯥꯏꯌꯨ꯫" ꯗꯌꯥꯜꯅ ꯐꯤꯡꯒꯠꯂꯛꯄꯅꯤ꯫ ꯑꯅꯤꯗꯣ ꯇꯨꯃꯤꯟ ꯇꯨꯃꯤꯟ ꯂꯩꯅꯩ꯫ ꯗꯌꯥꯜꯗꯣ ꯅꯣꯡꯗꯥꯏꯔꯦꯝꯕꯒꯤ ꯅꯥꯛꯇ ꯒꯝ ꯒꯝ ꯃꯈꯣꯡ ꯊꯥꯡꯗꯨꯅ ꯂꯥꯞꯊꯣꯛꯈꯤ꯫ ꯅꯣꯡꯗꯥꯏꯔꯦꯝꯕ ꯃꯈ꯭ꯋꯥꯡ ꯃꯦꯠꯇꯨꯅ ꯌꯥꯝ ꯊꯥꯖꯗꯅ ꯐꯦꯠ ꯐꯦꯠ ꯇꯧꯗꯨꯅ ꯃꯈꯨꯠ ꯑꯣ ꯃꯁꯥꯑꯣ ꯇꯧꯔꯒ ꯍꯥꯏꯍꯧꯏ꯫ "ꯃꯆꯤꯟ ꯑꯁꯨꯛ ꯀꯟꯕ꯫ ꯈꯪꯅꯤ ꯊꯦꯡꯅꯕ ꯃꯐꯝꯗ ꯃꯁꯝꯗꯨ ꯈꯨꯗꯥꯡ ꯌꯦꯜꯂ ꯍꯥꯏꯗꯠꯀꯦꯕ꯫ ꯃꯥꯅ ꯉꯝꯕ꯭ꯔꯥ ꯑꯩꯅ ꯉꯝꯕ꯭ꯔꯥ ꯁꯝ ꯇꯞ ꯇꯥꯏ ꯐꯣꯏꯗꯠꯅꯒꯦꯕ꯫ ꯅꯨꯄꯥ ꯑꯃꯗ ꯑꯃꯨꯛ ꯑꯃꯗ ꯑꯃꯨꯛ ꯏꯔꯥꯡ ꯆꯀꯠ ꯆꯀꯠ ꯇꯧꯕ꯫ ꯃꯃꯤꯠ ꯑꯅꯤꯗꯨ ꯀꯣꯊꯣꯛꯂꯒꯅꯦ ꯃꯣꯔꯣꯛ ꯃꯦꯠꯂ ꯆꯥꯊꯣꯛꯀꯦ꯫ ꯃꯤꯠ ꯇꯥꯡꯕꯤ ꯑꯣꯏꯍꯟꯒꯦ꯫ ꯌꯦꯡꯉꯨꯗꯅ ꯅꯣꯏ ꯗꯌꯥꯜꯅ ꯀꯟꯕ ꯉꯝꯕ꯭ꯔꯥꯅ?"